ꯏꯟꯗꯣ ꯃ꯭ꯌꯥꯟꯃꯥꯔ ꯕꯣꯔꯗꯔ ꯄꯔꯤꯡ ꯑꯁꯤ ꯑꯊꯨꯕ ꯃꯇꯝꯗ ꯉꯝꯈꯩ ꯁꯝꯕꯜ ꯈꯥꯕꯒꯤ ꯊꯕꯛ ꯄꯥꯏꯈꯠꯂꯒꯅꯤ꯫ ꯂꯣꯏꯅꯅ ꯏꯟꯗꯤꯌꯥ ꯑꯃꯗꯤ ꯃ꯭ꯌꯥꯟꯃꯥꯔ ꯑꯅꯤꯒꯤ ꯃꯔꯛꯇ ꯂꯩꯅꯔꯤꯕ ꯀꯤꯂꯣꯃꯤꯇꯔ 16ꯀꯤ ꯐ꯭ꯔꯤ ꯃꯨꯚꯃꯦꯟ ꯔꯦꯖꯤꯝ, FMR, ꯂꯧꯊꯣꯛꯂꯒꯅꯤ ꯍꯥꯏꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯂꯧꯊꯣꯛꯈꯤꯕ ꯑꯁꯤ ꯌꯥꯝꯅ ꯊꯥꯒꯠꯅꯤꯡꯉꯥꯏꯅꯤ꯫ ꯂꯩꯕꯥꯛ ꯃꯤꯌꯥꯝꯅꯁꯨ ꯇꯔꯥꯝꯅ ꯑꯣꯛꯐꯝ ꯊꯣꯛꯏ꯫ ꯂꯣꯏꯅꯅ ꯍꯥꯏꯔꯤꯕ ꯋꯥꯐꯝ ꯑꯁꯤꯃꯛ ꯑꯔꯥꯝꯕꯥꯏ ꯇꯦꯡꯒꯣꯜꯅ ꯂꯩꯉꯥꯛꯀꯤ ꯃꯐꯝꯗ ꯊꯝꯈꯤꯕ ꯇꯣꯉꯥꯟ ꯇꯣꯉꯥꯟꯕ ꯗꯤꯃꯥꯟꯁꯤꯡꯒꯤ ꯃꯅꯨꯡꯗꯁꯨ ꯑꯃ ꯑꯣꯏꯔꯤꯕꯅꯤ꯫ ꯑꯗꯨꯕꯨ ꯍꯧꯖꯤꯛ ꯂꯥꯛꯂꯤꯕ ꯋꯥꯐꯝꯗꯤ ꯃꯅꯤꯄꯨꯔ ꯑꯃꯗꯤ ꯃ꯭ꯌꯥꯟꯃꯥꯔꯒ ꯇꯥꯏꯅꯔꯤꯕ ꯉꯝꯈꯩ ꯄꯔꯤꯡ ꯑꯁꯤꯒꯤ ꯆꯌꯦꯠꯅꯕ ꯀꯌꯥ ꯑꯃ ꯂꯩꯔꯤ꯫ ꯕꯣꯔꯗꯔ ꯄꯔꯤꯡ ꯑꯁꯤꯗ ꯕꯣꯔꯗꯔ ꯄꯤꯂꯔ ꯌꯨꯡꯁꯤꯜꯂꯛꯄ ꯃꯇꯝꯗ ꯃꯅꯤꯄꯨꯔꯒꯤ ꯉꯝꯈꯩꯒꯤ ꯍꯦꯟꯖꯤꯟꯅ ꯌꯨꯡꯁꯤꯜꯂꯛꯇꯨꯅ ꯑꯩꯈꯣꯏꯒꯤ ꯏꯄꯥ ꯏꯄꯨꯅ ꯊꯝꯕꯤꯔꯝꯕ ꯑꯩꯈꯣꯏꯒꯤ ꯂꯝ ꯌꯥꯝꯅ ꯆꯥꯎꯅ ꯃꯥꯡꯒꯗꯧꯔꯤ ꯍꯥꯏꯕ ꯋꯥꯐꯝ ꯑꯃ ꯊꯣꯔꯛꯂꯤ꯫ ꯏꯟꯗꯣ ꯃ꯭ꯌꯥꯟꯃꯥꯔ ꯕꯣꯔꯗꯔ ꯄꯔꯤꯡ ꯐꯦꯟꯁꯤꯡ ꯈꯥꯕꯒꯤ ꯊꯕꯛ ꯄꯥꯏꯈꯠꯀꯦ ꯍꯥꯏꯔꯕꯗꯤ ꯃ꯭ꯌꯥꯟꯃꯥꯔ ꯑꯃꯁꯨꯡ ꯚꯥꯔꯠ ꯑꯅꯤꯒꯤ ꯉꯝꯈꯩꯗꯒꯤ ꯕꯣꯔꯗꯔ ꯗꯤꯃꯥꯔꯀꯦꯁꯟ ꯍꯥꯟꯅ ꯂꯧꯊꯣꯛꯂꯒ ꯑꯁꯦꯡꯕ ꯉꯝꯈꯩꯒꯤ ꯁꯔꯨꯛ ꯑꯗꯨ ꯇꯁꯦꯡꯅ ꯈꯪꯗꯣꯛꯂꯒ ꯕꯣꯔꯗꯔ ꯐꯦꯟꯁꯤꯡ ꯈꯥꯕꯒꯤ ꯊꯕꯛ ꯄꯥꯏꯈꯠꯄ ꯆꯨꯝꯒꯅꯤ꯫ ꯍꯤꯔꯝ ꯑꯁꯤꯒꯤ ꯃꯇꯥꯡꯗ ꯁꯔꯚꯦ ꯑꯣꯐ ꯏꯟꯗꯤꯌꯥꯒꯤ ꯃꯥꯏꯀꯩꯗꯒꯤ ꯂꯧꯐꯝ ꯊꯣꯛꯄ ꯊꯧꯗꯥꯡ ꯑꯗꯨ ꯂꯧꯕꯤꯒꯗꯕꯅꯤ꯫ ꯃꯗꯨ ꯅꯠꯇꯅ ꯗꯤꯃꯥꯔꯀꯦꯁꯟꯁꯨ ꯇꯧꯗꯅ ꯕꯣꯔꯗꯔ ꯐꯦꯟꯁꯤꯡ ꯈꯥꯔꯛꯄ ꯇꯥꯔꯕꯗꯤ ꯃꯅꯤꯄꯨꯔꯒꯤ ꯂꯝ ꯍꯦꯟꯖꯤꯟꯅ ꯕꯣꯔꯗꯔ ꯐꯦꯟꯁꯤꯡ ꯇꯧꯏ ꯍꯥꯏꯕꯒꯤ ꯋꯥꯊꯣꯛ ꯑꯃꯁꯨ ꯑꯗꯨꯝ ꯃꯈꯥ ꯇꯥꯔꯛꯀꯅꯤ꯫ ꯂꯣꯏꯅꯅ ꯃꯅꯤꯄꯨꯔꯒꯤ ꯆꯤꯐ ꯃꯤꯅꯤꯁꯇꯔꯅ ꯐꯥꯎꯕ ꯌꯦꯇꯨꯝ ꯃꯇꯣꯟꯗ ꯄꯛꯄ ꯏꯔꯩꯕꯥꯛꯀꯤ ꯂꯥꯏꯔꯤꯛ ꯑꯃ ꯐꯥꯎꯕ ꯃꯥꯡꯍꯜꯂꯣꯏ ꯍꯥꯏꯅ ꯏꯆꯪ ꯊꯧꯅ ꯐꯣꯡꯗꯣꯛꯄ ꯂꯩꯈꯤꯕꯅꯤ꯫ ꯏꯟꯗꯣ ꯃ꯭ꯌꯥꯟꯃꯥꯔꯒꯤ ꯀꯤꯂꯣꯃꯤꯇꯔ 1,643 ꯁꯥꯡꯕ ꯑꯁꯤ ꯁꯝꯕꯜ ꯈꯥꯒꯗꯧꯔꯤꯕꯅꯤ꯫ ꯃꯁꯤꯒꯤ ꯃꯅꯨꯡꯗ ꯃꯅꯤꯄꯨꯔꯒ ꯃ꯭ꯌꯥꯟꯃꯥꯔꯒ ꯇꯥꯏꯅꯕ ꯉꯝꯈꯩꯒꯤ ꯑꯁꯥꯡꯕꯁꯤ ꯀꯤꯂꯣꯃꯤꯇꯔ 398ꯅꯤ꯫ ꯑꯔꯨꯅꯥꯆꯜ ꯑꯃꯁꯨꯡ ꯃ꯭ꯌꯥꯟꯃꯥꯔꯒ ꯇꯥꯏꯅꯕ ꯉꯝꯈꯩꯒꯤ ꯑꯁꯥꯡꯕꯅ ꯀꯤꯂꯣꯃꯤꯇꯔ 530ꯅꯤ꯫ ꯅꯥꯒꯥꯂꯦꯟ ꯑꯃꯁꯨꯡ ꯃ꯭ꯌꯥꯟꯃꯥꯔꯒ ꯇꯥꯏꯅꯕ ꯉꯝꯈꯩꯒꯤ ꯑꯁꯥꯡꯕꯅ ꯀꯤꯂꯣꯃꯤꯇꯔ 215ꯅꯤ꯫ ꯑꯃꯁꯨꯡ ꯃꯤꯖꯣꯔꯥꯝꯒ ꯃ꯭ꯌꯥꯟꯃꯥꯔꯒ ꯇꯥꯏꯅꯕ ꯉꯝꯈꯩꯒꯤ ꯑꯁꯥꯡꯕꯅ ꯀꯤꯂꯣꯃꯤꯇꯔ 510ꯅꯤ꯫ ꯄꯨꯟꯅ ꯏꯟꯗꯣ ꯃ꯭ꯌꯥꯟꯃꯥꯔ ꯕꯣꯔꯗꯔ ꯄꯔꯤꯡ ꯑꯁꯤ ꯐꯦꯟꯁꯤꯡ ꯈꯥꯒꯗꯧꯔꯤꯕꯁꯤ ꯀꯤꯂꯣꯃꯤꯇꯔ 1,643ꯅꯤ ꯍꯥꯏꯕꯁꯤ ꯇꯁꯦꯡꯂꯕꯅꯤ꯫ ꯃꯗꯨꯅ ꯃꯁꯤꯒꯤ ꯃꯅꯨꯡꯗ ꯃ꯭ꯌꯥꯟꯃꯥꯔꯒ ꯃꯅꯤꯄꯨꯔꯒ ꯂꯣꯟꯅꯔꯤꯕ ꯀꯤꯂꯣꯃꯤꯇꯔ 398ꯒꯤ ꯄꯤꯂꯔ ꯐꯦꯟꯁꯤꯡ ꯑꯁꯤꯗ ꯂꯝ ꯍꯦꯟꯗꯣꯛ ꯍꯦꯟꯖꯤꯟ ꯇꯧꯕꯒꯤ ꯋꯥꯊꯣꯛ ꯀꯌꯥ ꯂꯩꯔꯤ꯫ ꯃꯗꯨꯅ ꯏꯄꯥ ꯏꯄꯨꯅ ꯊꯝꯕꯤꯔꯝꯕ ꯑꯩꯈꯣꯏꯒꯤ ꯂꯝ ꯃꯥꯡꯗꯅꯕ ꯃꯅꯤꯄꯨꯔ ꯂꯩꯉꯥꯛꯅ ꯂꯧꯐꯝ ꯊꯣꯛꯄ ꯊꯧꯗꯥꯡ ꯑꯗꯨ ꯆꯞ ꯆꯥꯅ ꯂꯧꯗꯨꯅ ꯚꯥꯔꯠ ꯂꯩꯉꯥꯛꯀꯤ ꯃꯐꯝꯗ ꯇꯛꯁꯤꯟꯗꯨꯅ ꯐꯦꯟꯁꯤꯡ ꯈꯥꯗ꯭ꯔꯤꯉꯩ ꯃꯥꯡꯑꯣꯏꯅꯅ ꯗꯤꯃꯥꯔꯀꯦꯁꯟꯒꯤ ꯊꯕꯛ ꯑꯗꯨ ꯁꯦꯡꯅ ꯆꯠꯊꯔꯒ ꯑꯁꯦꯡꯕ ꯂꯩꯕꯥꯛ ꯑꯅꯤ ꯉꯝꯈꯩ ꯄꯔꯤꯡ ꯑꯗꯨꯗ ꯈꯪꯗꯣꯛꯂꯒ ꯅꯤꯌꯝ ꯆꯨꯝꯅ ꯐꯦꯟꯁꯤꯡ ꯈꯥꯕꯒꯤ ꯊꯕꯛ ꯇꯧꯍꯟꯕꯤꯌꯨ꯫ ꯃꯗꯨꯅ ꯃꯁꯤ ꯊꯕꯛ ꯑꯣꯏꯅ ꯄꯥꯡꯊꯣꯛꯅꯅꯕ ꯃꯅꯤꯄꯨꯔ ꯂꯩꯉꯥꯛꯅ ꯂꯧꯐꯝ ꯊꯣꯛꯄ ꯊꯧꯗꯥꯡ ꯆꯞ ꯆꯥꯅ ꯂꯧꯕꯤꯌꯨ ꯍꯥꯏꯕꯁꯤ ꯂꯝꯗꯝꯁꯤꯒꯤ ꯃꯤꯌꯥꯝꯒꯤ ꯑꯄꯥꯝꯕꯅꯤ꯫